ꯀꯦꯟꯗꯜ ꯁ꯭ꯇꯤꯛꯁꯤꯡꯁꯦ ꯀꯦꯇꯥꯒꯣꯔꯤ ꯑꯅꯤ ꯊꯣꯛꯅ ꯑꯃꯨꯛ ꯈꯥꯏꯗꯣꯛꯄ ꯌꯥꯏ꯫ ꯔꯤꯚꯔꯁꯦꯜ ꯀꯦꯟꯗꯜ ꯁ꯭ꯇꯤꯛꯀꯤ ꯀꯥꯡꯕꯨ ꯑꯃ, ꯀꯟꯇꯤꯅ꯭ꯌꯨꯑꯦꯁꯟ ꯀꯦꯟꯗꯜ ꯁ꯭ꯇꯤꯛꯀꯤ ꯀꯥꯡꯕꯨ ꯑꯃ꯫ ꯔꯤꯚꯔꯁꯦꯜ ꯀꯦꯟꯗꯜ ꯁ꯭ꯇꯤꯛꯅ ꯍꯥꯏꯁꯦ, ꯃꯤꯡꯁꯤꯗ ꯑꯗꯨꯝ ꯌꯦꯡꯉꯨꯅꯦ, ꯔꯤꯚꯔꯁ ꯇꯧꯋꯦ ꯍꯥꯏꯕꯅꯦ ꯄ꯭ꯔꯥꯏꯁꯇꯣ꯫ ꯃꯥꯔꯀꯦꯠꯁꯤꯅ ꯗꯥꯎꯟ ꯁꯨꯝ ꯀꯨꯝꯃꯝꯃꯦꯅ ꯈꯜꯂꯣꯅꯦ, ꯑꯗꯨꯒ ꯔꯤꯚꯔꯁꯦꯜ ꯀꯦꯟꯗꯜ ꯁ꯭ꯇꯤꯛ ꯊꯣꯔꯛ ꯇꯥꯔꯕ, ꯑꯗꯨ ꯑꯣꯏꯇꯥꯔꯒꯗꯤ ꯗꯥꯎꯟ ꯀꯨꯝꯃꯝꯕꯗꯣ ꯃꯃꯥꯏ ꯂꯩꯔꯒ ꯃꯊꯛꯇ ꯀꯥꯈꯤꯕꯒꯤ ꯆꯥꯟꯁ ꯋꯥꯡꯉꯦꯅ ꯍꯥꯏꯒꯅꯦꯕ, ꯔꯤꯚꯔꯁꯦꯜ ꯀꯦꯟꯗꯜ ꯁ꯭ꯇꯤꯛ ꯊꯣꯛ ꯇꯥꯔꯒꯗꯤ꯫ ꯔꯤꯚꯔꯁꯦꯜ ꯀꯦꯟꯗꯜꯕꯨ ꯍꯦꯛ ꯊꯣꯛ ꯇꯥꯔꯗꯤ ꯃꯃꯥꯏ ꯂꯩꯅꯤ ꯍꯥꯏꯕ ꯅꯠꯇꯦ, ꯃꯃꯥꯏ ꯂꯩꯕꯒꯤ ꯆꯥꯟꯁꯇꯣ ꯋꯥꯡꯉꯦꯅ ꯍꯥꯏꯅꯦꯕꯀꯣ꯫ ꯑꯗꯨꯒ ꯑꯃꯨꯛ ꯃꯥꯔꯀꯦꯠꯁꯤꯅ ꯑꯞ ꯀꯥꯔꯝꯃꯦꯅ ꯈꯜꯂꯣꯅꯦ, ꯑꯗꯨꯒ ꯔꯤꯚꯔꯁꯦꯜ ꯀꯦꯟꯗꯜ ꯁ꯭ꯇꯤꯛꯁꯦ ꯊꯣꯔꯛꯑꯕ, ꯑꯗꯨ ꯑꯣꯏꯇꯥꯔꯒꯗꯤ ꯑꯃꯨꯛ ꯑꯞ ꯀꯥꯔꯝꯕꯗꯣ ꯑꯗꯨꯗꯒꯤꯗꯤ ꯑꯃꯨꯛ ꯗꯥꯎꯟ ꯆꯠꯂꯛꯄꯒꯤ ꯆꯥꯟꯁ ꯋꯥꯡꯉꯦꯅ ꯍꯥꯏꯅꯩꯌꯦꯕ꯫ ꯀꯟꯇꯤꯅ꯭ꯌꯨꯑꯦꯁꯟ ꯀꯦꯟꯗꯜꯁꯤꯅ ꯑꯃꯨꯛ ꯀꯃꯥꯏꯅ ꯇꯧꯒꯦ ꯀꯥꯟꯁꯤꯗ, ꯃꯥꯔꯀꯦꯠꯁꯤꯅ ꯑꯗꯨꯝ ꯗꯥꯎꯟ ꯀꯨꯝꯃꯕ, ꯑꯗ ꯀꯟꯇꯤꯅ꯭ꯌꯨꯑꯦꯁꯟ ꯀꯦꯟꯗꯜꯁꯦ ꯊꯣꯔꯛꯑꯕ, ꯑꯗꯨ ꯑꯣꯏꯇꯥꯔꯒꯗꯤ ꯃꯥꯔꯀꯦꯠꯁꯦ ꯃꯈꯥ ꯇꯥꯅ ꯗꯥꯎꯟ ꯆꯠꯄꯒꯤ ꯆꯥꯟꯁ ꯋꯥꯡꯉꯦ ꯍꯥꯏꯅꯦꯕ꯫ ꯑꯗꯨꯒ ꯃꯥꯔꯀꯦꯠꯁꯤꯅ ꯑꯞ ꯀꯥꯔꯦꯅ ꯈꯜꯂꯣꯅꯦ, ꯗ ꯀꯟꯇꯤꯅ꯭ꯌꯨꯑꯦꯁꯟ ꯀꯦꯟꯗꯜ ꯊꯣꯔꯛ ꯇꯥꯔꯒꯗꯤ ꯃꯥꯔꯀꯦꯠꯁꯦ ꯃꯈꯥ ꯇꯥꯅ ꯑꯞ ꯀꯥꯕꯒꯤ ꯆꯥꯟꯁ ꯋꯥꯡꯉꯦ ꯍꯥꯏꯅꯦꯕ꯫ ꯍꯧꯖꯤꯛ ꯉꯁꯤꯒꯤ ꯚꯤꯗꯤꯑꯣꯁꯤꯗ ꯌꯦꯡꯒꯗꯣꯏꯁꯦ ꯔꯤꯚꯔꯁꯦꯜ ꯀꯦꯟꯗꯜ ꯁ꯭ꯇꯤꯛꯀꯤ ꯃꯇꯥꯡꯗ ꯌꯦꯡꯒꯗꯣꯏꯅꯦ꯫ ꯑꯗꯨꯒ ꯉꯁꯤꯒꯤ ꯚꯤꯗꯤꯑꯣꯁꯤꯗꯒꯤꯗꯤ ꯑꯃꯨꯛ ꯔꯤꯚꯔꯁꯦꯜ ꯀꯦꯟꯗꯜ ꯁ꯭ꯇꯤꯛ ꯃꯌꯥꯝ ꯑꯃ ꯂꯩꯔꯤꯀꯣ, ꯑꯩꯅ ꯂꯣꯏꯅꯗꯤ ꯇꯥꯛꯄ ꯉꯝꯃꯣꯏ, ꯑꯗꯨꯕꯨ ꯔꯤꯚꯔꯁꯦꯜ ꯀꯦꯟꯗꯜ ꯁ꯭ꯇꯤꯛ ꯈꯔꯒꯤ ꯁꯦꯔꯤꯁ ꯑꯃ ꯍꯥꯟꯅ ꯂꯣꯏꯁꯤꯟꯒꯦ, ꯑꯗꯨꯒ ꯀꯟꯇꯤꯅ꯭ꯌꯨꯑꯦꯁꯟ ꯀꯦꯟꯗꯜ ꯁ꯭ꯇꯤꯛꯀꯤ ꯑꯃꯨꯛ ꯂꯥꯛꯀꯦ꯫ ꯑꯍꯥꯟꯕ ꯀꯦꯟꯗꯜ ꯁ꯭ꯇꯤꯛꯁꯦ ꯍꯦꯃꯔ ꯍꯥꯏꯕ ꯑꯃꯒ ꯁꯨꯇꯤꯡ ꯁ꯭ꯇꯥꯔ ꯍꯥꯏꯕ ꯑꯃ, ꯑꯅꯤꯁꯦ ꯍꯥꯟꯅ ꯌꯦꯡꯁꯤ꯫ ꯍꯦꯃꯔꯁꯦ ꯀꯔꯝꯕ ꯀꯥꯟꯗ ꯀꯧꯒꯅꯤ ꯍꯥꯏ ꯇꯥꯔꯒꯗꯤ, ꯃꯥꯔꯀꯦꯠꯁꯤꯅ ꯗꯥꯎꯟ ꯀꯨꯝꯃꯛꯑꯕ, ꯑꯗꯨꯒ ꯃꯈꯥꯗ ꯁꯤꯒꯤ ꯅꯨꯡꯊꯪ ꯃꯥꯟꯕ ꯁ꯭ꯇ꯭ꯔꯛꯆꯔꯁꯦ ꯊꯣꯔꯛꯄ ꯇꯥꯔꯒꯗꯤ ꯍꯦꯃꯔ ꯀꯧꯒꯅꯦꯕ꯫ ꯃꯥꯒꯤ ꯊꯣꯛꯐꯝꯁꯤꯗ ꯗꯤꯄꯦꯟ ꯇꯧꯋꯦ ꯃꯥꯒꯤ ꯃꯤꯡꯁꯦ꯫ ꯀꯔꯤꯒꯨꯝꯕ ꯃꯥꯔꯀꯦꯠꯁꯤꯅ ꯑꯞ ꯀꯥꯔꯕ, ꯑꯗꯨꯒ ꯁꯤꯒꯤ ꯅꯨꯡꯊꯪ ꯃꯥꯟꯕ ꯁ꯭ꯇ꯭ꯔꯛꯆꯔꯁꯦ ꯊꯣꯔꯛꯑꯕ, ꯃꯇꯝꯗꯨꯗ ꯍꯦꯃꯔ ꯀꯧꯔꯣꯏ ꯃꯥꯁꯦ, ꯑꯇꯣꯞꯄ ꯃꯤꯡ ꯑꯃ ꯀꯧꯅꯤ, ꯑꯗꯨꯒꯤ ꯃꯇꯥꯡꯗ ꯀꯣꯟꯅ ꯂꯥꯛꯀꯦ꯫ ꯍꯦꯃꯔꯁꯦ ꯃꯥꯒꯤ ꯕꯣꯗꯤ ꯁ꯭ꯇ꯭ꯔꯛꯆꯔꯁꯦ ꯑꯝꯇꯪ ꯌꯦꯡꯁꯤ꯫ ꯍꯦꯃꯔ ꯑꯣꯏꯒꯦ ꯍꯥꯏ ꯇꯥꯔꯒꯗꯤ ꯀꯦꯟꯗꯜꯒꯤ ꯃꯆꯨꯁꯦ ꯉꯥꯡꯉꯁꯨ ꯀꯩꯁꯨ ꯀꯥꯏꯗꯦ, ꯁꯪꯉꯁꯨ ꯀꯩꯁꯨ ꯀꯥꯏꯗꯦ꯫ ꯑꯗꯣ ꯁꯪ ꯇꯥꯔꯒꯗꯤ ꯈꯤꯇꯪ ꯄꯋꯥꯔꯐꯨꯜ ꯑꯣꯏꯕ ꯍꯦꯜꯂꯦꯀꯣ꯫ ꯑꯗ ꯍꯦꯃꯔ ꯑꯃ ꯑꯣꯏꯒꯦ ꯍꯥꯏ ꯇꯥꯔꯒꯗꯤ ꯕꯣꯗꯤꯁꯦ ꯄꯤꯛꯀꯗꯧꯕ, ꯑꯗꯨꯒ ꯃꯈꯥꯒꯤ ꯂꯣꯋꯔ ꯁꯦꯗꯣꯁꯦ ꯌꯥꯝꯅ ꯁꯥꯡꯒꯗꯕ꯫ ꯀꯌꯥꯝ ꯁꯥꯡꯅꯤ ꯀꯥꯟꯗ ꯕꯣꯗꯤꯗꯨꯒꯤ ꯁꯥꯡꯕ ꯆꯥꯡꯗꯣ ꯑꯗꯨꯒꯤ ꯗꯕꯜ ꯍꯦꯟꯅ ꯁꯥꯡꯒꯗꯕ꯫ ꯑꯗꯨꯒ ꯑꯞꯄꯔ ꯁꯦꯗꯣꯁꯦ ꯏꯌꯥꯎ ꯌꯥꯎꯔꯣꯏꯗꯕ, ꯁꯨꯡꯌꯥꯎ ꯌꯥꯎꯗꯕꯅꯗꯤ ꯍꯦꯟꯅ ꯐꯩꯀꯣ꯫ ꯌꯥꯎ ꯇꯥꯔꯒꯁꯨ ꯈꯤꯇꯪ ꯌꯥꯎꯕ ꯌꯥꯏ, ꯑꯗꯨꯒ ꯑꯞꯄꯔ ꯁꯦꯗꯣꯁꯦ ꯃꯌꯥꯝ ꯌꯥꯎ ꯇꯥꯔꯒꯗꯤ ꯍꯦꯃꯔ ꯑꯃꯨꯛ ꯀꯧꯔꯔꯣꯏꯕ꯫ ꯍꯦꯃꯔ ꯍꯥꯏꯁꯤꯗꯤ ꯃꯥꯔꯀꯦꯠꯁꯤꯅ ꯗꯥꯎꯟ ꯀꯨꯝꯃꯛꯄ ꯃꯇꯝꯗ ꯃꯈꯥꯗ ꯊꯣꯛꯀꯗꯣꯏꯅꯦꯕ꯫ ꯃꯥꯔꯀꯦꯠꯅ ꯗꯥꯎꯟ ꯀꯨꯝꯃꯛꯄ ꯍꯥꯏꯕꯗꯤ ꯁꯦꯂꯔꯅ ꯅꯩꯔꯛꯑꯕꯅꯦꯕ, ꯍꯥꯏꯗꯤ ꯁꯄ꯭ꯂꯥꯏ ꯏꯟ ꯀꯟꯇ꯭ꯔꯣꯜ ꯍꯥꯏꯔꯤꯅꯦꯕ꯫ ꯑꯗ ꯍꯦꯃꯔꯁꯦ ꯍꯦꯛ ꯊꯣꯔꯛꯄ ꯃꯇꯝꯗ ꯄ꯭ꯔꯥꯏꯁꯁꯦ ꯔꯤꯚꯔꯁ ꯇꯧꯈꯤꯕꯒꯤ ꯆꯥꯟꯁ ꯋꯥꯡꯉꯦ ꯍꯥꯏꯁꯦ, ꯃꯊꯛꯇ ꯑꯃꯨꯛ ꯀꯥꯕꯒꯤ ꯆꯥꯟꯁ ꯋꯥꯡꯉꯤꯁꯦ ꯑꯇꯩꯒꯤ ꯅꯠꯇꯦꯕꯀꯣ꯫ ꯃꯥꯔꯀꯦꯠꯁꯤꯅ ꯁꯨꯝ ꯀꯨꯝꯃꯛꯑꯦ, ꯁꯄ꯭ꯂꯥꯏꯅ ꯅꯩꯔ ꯅꯩꯔ ꯀꯨꯝꯃꯛꯑꯦ꯫ ꯑꯗ ꯍꯥꯏꯔꯤꯕ ꯍꯦꯃꯔꯁꯦ ꯃꯥꯅ ꯃꯄꯨꯡ ꯐꯥꯕ ꯍꯦꯃꯔ ꯑꯃ ꯑꯣꯏꯗ꯭ꯔꯤꯉꯩꯗꯗꯤ, ꯍꯥꯏꯔꯤꯕ ꯇꯥꯏꯝ ꯐ꯭ꯔꯦꯝꯗꯨꯗ ꯃꯥꯅ ꯃꯄꯨꯡ ꯐꯥꯕ ꯀꯝꯄ꯭ꯂꯤꯠ ꯍꯦꯃꯔ ꯑꯃꯒꯤ ꯃꯁꯛꯇꯣ ꯂꯧꯗ꯭ꯔꯤꯉꯩꯗ ꯑꯗꯨꯒꯤ ꯀꯦꯟꯗꯜꯗꯣ ꯉꯥꯡꯁꯪ ꯉꯥꯡꯉꯒ ꯌꯥꯝ ꯆꯥꯎꯅ ꯂꯩꯔꯝꯒꯅꯦꯕ꯫ ꯍꯥꯏꯕꯗꯤ ꯃꯁꯥꯃꯛꯁꯨ ꯌꯥꯎꯅ ꯁꯦꯂꯔꯅ ꯀꯟꯇ꯭ꯔꯣꯜ ꯇꯧꯔꯝꯃꯤꯅꯦꯕ꯫ ꯑꯗꯨꯕꯨ ꯍꯥꯏꯔꯤꯕ ꯀꯦꯟꯗꯜꯗꯨꯗ ꯕꯥꯌꯔ ꯃꯌꯥꯝ ꯆꯪꯉꯛꯑꯒ ꯀꯦꯟꯗꯜꯁꯦ ꯆꯤꯡꯈꯠꯂꯒ ꯃꯊꯛꯇ ꯄꯨꯔꯤꯅꯦꯕ꯫ ꯕꯥꯌꯔꯁꯤꯡꯅ ꯄꯨꯔꯒ ꯀꯦꯟꯗꯜꯗꯨꯒꯤ ꯑꯣꯄꯟ ꯃꯅꯥꯛꯇ ꯃꯥꯔꯀꯦꯠꯇꯣ ꯀ꯭ꯂꯣꯖ ꯇꯧꯔꯤꯅꯦꯕ꯫ ꯍꯥꯏꯕꯗꯤ ꯍꯥꯏꯔꯤꯕ ꯀꯦꯟꯗꯜꯗꯨꯗ ꯑꯍꯥꯟꯕꯗ, ꯍꯥꯏꯗꯤ ꯍꯧꯔꯛꯄ ꯃꯇꯝꯗ ꯁꯦꯂꯔꯁꯤꯡꯅ ꯅꯩꯔꯝꯕ ꯇꯥꯔꯒꯁꯨ, ꯂꯣꯏꯁꯤꯜꯂꯛꯄꯗꯤ ꯕꯥꯌꯔꯁꯤꯡꯅ ꯅꯩꯈ꯭ꯔꯦ ꯍꯥꯏꯕꯅꯦꯕ꯫ ꯕꯥꯌꯔꯅ ꯅꯩꯕ ꯍꯥꯏꯕꯗꯤ ꯃꯇꯨꯡ ꯇꯥꯔꯛꯀꯗꯧꯔꯤꯕ ꯀꯦꯟꯗꯜꯁꯤꯡꯁꯤꯗꯁꯨ ꯃꯥꯔꯀꯦꯠꯁꯦ ꯕꯥꯌꯔꯅ ꯅꯩꯈꯤꯕꯒꯤ ꯆꯥꯟꯁ ꯋꯥꯡꯉꯦꯅ ꯍꯥꯏꯅꯦꯕ꯫ ꯑꯗꯨꯅ ꯍꯦꯃꯔ ꯊꯣꯔꯛ ꯇꯥꯔꯒꯗꯤ ꯄ꯭ꯔꯥꯏꯁꯁꯦ ꯔꯤꯚꯔꯁ ꯇꯧꯋꯦ ꯁꯦ꯫ ꯑꯗ ꯑꯩꯅ ꯁꯤꯗꯩꯁꯤꯗ ꯆꯥꯟꯁ ꯋꯥꯡꯉꯦꯁꯦ ꯑꯇꯩꯒꯤ ꯅꯠꯇꯦꯕ꯫ 100% ꯍꯦꯃꯔ ꯍꯦꯛ ꯊꯣꯔꯛꯄꯒ ꯃꯃꯥꯏ ꯂꯩ ꯂꯩ ꯆꯠꯀꯗꯧ ꯅꯠꯇꯦꯕ꯫ ꯃꯥꯒꯤ ꯄ꯭ꯔꯣꯕꯦꯕꯤꯂꯤꯇꯤꯗꯅꯦꯕ ꯍꯥꯏꯗꯣꯏꯁꯦ꯫ ꯆꯥꯟꯁꯁꯦ ꯀꯌꯥꯝ ꯋꯥꯡꯉꯤ ꯍꯥꯏ ꯇꯥꯔꯒꯗꯤ, ꯊꯣꯃꯥꯁ ꯕꯣꯠꯁꯀꯤ ꯍꯥꯏꯕ ꯅꯨꯄꯥ ꯑꯃ ꯂꯩ꯫ ꯃꯥꯅ ꯏꯟꯁꯥꯏꯀ꯭ꯂꯣꯄꯦꯗꯤꯌꯥ ꯑꯣꯐ ꯀꯦꯟꯗꯜꯁ꯭ꯇꯤꯛ ꯄꯦꯇꯔꯟ ꯍꯥꯏꯅ ꯂꯥꯏꯔꯤꯛ ꯑꯃ ꯏꯕꯅꯤ꯫ ꯑꯗꯨꯒꯤ ꯂꯥꯏꯔꯤꯛꯇꯨꯒꯤ ꯃꯇꯨꯡ ꯏꯟꯅ ꯍꯦꯃꯔꯁꯦ ꯃꯥꯒꯤ ꯄ꯭ꯔꯥꯏꯁ ꯔꯤꯚꯔꯁ ꯇꯧꯕꯒꯤ ꯆꯥꯟꯁꯁꯦ 65%ꯀꯤ ꯆꯥꯟꯁ ꯂꯩ ꯍꯥꯏꯅ ꯍꯥꯏꯔꯝꯃꯦꯕ꯫ ꯃꯊꯪꯗ ꯁꯨꯇꯤꯡ ꯁ꯭ꯇꯥꯔꯁꯦ ꯑꯃꯨꯛ ꯌꯦꯡꯁꯤ꯫ ꯁꯨꯇꯤꯡ ꯁ꯭ꯇꯥꯔꯁꯦ ꯍꯦꯃꯔꯁꯤꯒꯤ ꯑꯣꯟꯊꯣꯛꯅꯕ ꯍꯥꯏꯐꯦꯠ ꯃꯥꯟꯕꯅꯦꯕ꯫ ꯑꯗ ꯃꯥꯏ ꯃꯤꯡꯁꯦ ꯁꯨꯇꯤꯡ ꯁ꯭ꯇꯥꯔ ꯍꯥꯏꯅ ꯀꯧꯏꯀꯣ꯫ ꯑꯗ ꯏꯟꯚꯔꯇꯦꯠ ꯍꯦꯃꯔ ꯀꯥꯏꯅ ꯀꯧꯔꯛꯇ꯭ꯔꯤꯁꯦ ꯑꯩ ꯍꯥꯏꯔꯛꯀꯦꯕ꯫ ꯑꯗ ꯃꯥꯏ ꯃꯥꯒꯤ ꯀꯟꯗꯤꯁꯟꯒꯤ ꯃꯇꯨꯡ ꯏꯟꯅ ꯑꯃꯨꯛꯁꯨ ꯏꯟꯚꯔꯇꯦꯠ ꯍꯦꯃꯔ ꯀꯧꯕꯁꯨ ꯌꯥꯏ, ꯑꯗꯨꯒ ꯁꯨꯇꯤꯡ ꯁ꯭ꯇꯥꯔꯁꯨ ꯀꯧꯕ ꯌꯥꯏꯕ꯫ ꯑꯗꯨ ꯉꯁꯤꯒꯤꯁꯤꯗꯤ ꯁꯨꯇꯤꯡ ꯁ꯭ꯇꯥꯔꯒꯤꯅꯤꯀꯣ꯫ ꯁꯨꯇꯤꯡ ꯁ꯭ꯇꯥꯔꯁꯦ ꯀꯔꯝꯕ ꯃꯇꯝꯗ ꯀꯧꯅꯤ ꯍꯥꯏ ꯀꯥꯟꯁꯤꯗ, ꯃꯥꯔꯀꯦꯠꯁꯤꯅ ꯑꯞ ꯀꯥꯔꯕ, ꯑꯗꯨꯒ ꯍꯥꯏꯔꯤꯕ ꯁꯤꯒꯤ ꯁ꯭ꯇ꯭ꯔꯛꯆꯔꯁꯦ ꯊꯣꯔꯛ ꯇꯥꯔꯒꯗꯤ ꯁꯨꯇꯤꯡ ꯁ꯭ꯇꯥꯔ ꯀꯧꯒꯅꯦꯕ꯫ ꯑꯗꯨꯒ ꯑꯃꯨꯛ ꯃꯥꯔꯀꯦꯠꯁꯤꯅ ꯗꯥꯎꯟ ꯀꯨꯝꯃꯕ, ꯑꯗꯨꯒ ꯍꯥꯏꯔꯤꯕ ꯁꯤꯒꯤ ꯁ꯭ꯇ꯭ꯔꯛꯆꯔꯁꯦ ꯊꯣꯔꯛ ꯇꯥꯔꯗꯤ ꯃꯇꯝꯗꯨꯗ ꯁꯨꯇꯤꯡ ꯁ꯭ꯇꯥꯔ ꯀꯧꯔꯣꯏꯕ, ꯏꯟꯚꯔꯇꯦꯠ ꯍꯦꯃꯔ ꯍꯥꯏꯅ ꯀꯧꯒꯅꯦꯕꯀꯣ꯫ ꯏꯟꯚꯔꯇꯦꯠ ꯍꯦꯃꯔꯒꯤꯗꯤ ꯑꯩ ꯀꯣꯟꯅ ꯂꯥꯛꯀꯦ, ꯉꯁꯤꯒꯤꯗꯤ ꯁꯨꯇꯤꯡ ꯁ꯭ꯇꯥꯔꯅꯤ꯫ ꯁꯨꯇꯤꯡ ꯁ꯭ꯇꯥꯔ ꯑꯃ ꯑꯣꯏꯒꯦ ꯍꯥꯏ ꯇꯥꯔꯒꯗꯤ ꯑꯩꯈꯣꯏꯅ ꯈꯪꯒꯗꯣꯏꯁꯦ, ꯃꯥꯔꯀꯦꯠꯁꯤꯅ ꯑꯞ ꯆꯠꯀꯗꯧꯕ, ꯑꯗꯨꯒ ꯃꯊꯛꯇ ꯃꯥꯁꯦ ꯊꯣꯛꯀꯗꯧꯕ꯫ ꯑꯗꯨ ꯑꯣꯏ ꯇꯥꯔꯒꯗꯤ ꯁꯨꯇꯤꯡ ꯁ꯭ꯇꯥꯔ ꯍꯥꯏꯅ ꯈꯪꯅꯒꯅꯦꯕ꯫ ꯁꯨꯇꯤꯡ ꯁ꯭ꯇꯥꯔꯒꯤ ꯃꯁꯛꯁꯤꯗꯤ ꯕꯣꯗꯤ ꯄꯤꯛꯀꯗꯧꯕ, ꯑꯗꯨꯒ ꯃꯈꯥꯒꯤ ꯁꯦꯗꯣꯁꯦ ꯌꯥꯝꯅ ꯄꯤꯛꯀꯗꯧꯕ, ꯃꯈꯥꯒꯤ ꯁꯦꯗꯣꯁꯤ ꯏꯌꯥꯎ ꯌꯥꯎꯔꯣꯏꯗꯧꯕ, ꯃꯊꯛꯀꯤ ꯁꯦꯗꯣꯁꯤꯅ ꯕꯣꯗꯤꯒꯤ 2 ꯇꯥꯏꯝꯁ ꯍꯦꯟꯅ ꯋꯥꯡꯒꯗꯧꯕ꯫ ꯁꯤꯁꯤꯃ ꯂꯩꯔꯦ꯫ ꯑꯗꯒꯤ ꯁꯨꯇꯤꯡ ꯁ꯭ꯇꯥꯔ ꯍꯥꯏꯁꯦ ꯃꯥꯔꯀꯦꯠꯁꯤꯅ ꯑꯞ ꯆꯠꯂ ꯃꯇꯨꯡꯗ ꯊꯣꯔꯛꯏꯁꯦ, ꯉꯁꯥꯏꯒꯤꯗꯨꯒ ꯑꯗꯨꯒꯤ ꯀꯟꯁꯦꯞꯇꯣ ꯆꯞ ꯃꯥꯟꯅꯩꯕ꯫ ꯃꯥꯔꯀꯦꯠꯇ ꯑꯞ ꯆꯠꯄ ꯍꯥꯏꯕꯗꯤ ꯕꯥꯌꯔꯁꯤꯡꯁꯤꯅ ꯅꯩꯔꯒ ꯀꯥꯈꯠꯂꯛꯑꯕꯅꯦꯕ꯫ ꯑꯗ ꯁꯨꯇꯤꯡ ꯁ꯭ꯇꯥꯔꯁꯤꯅ ꯔꯤꯄ꯭ꯔꯖꯦꯟ ꯇꯧꯔꯤꯁꯤꯅ ꯑꯃꯨꯛ ꯕꯥꯌꯔꯗꯣ ꯋꯥꯔꯦ, ꯁꯦꯂꯔꯅ ꯑꯃꯨꯛ ꯀꯟꯇ꯭ꯔꯣꯜ ꯇꯧꯔꯦꯅ ꯇꯥꯛꯏꯅꯦꯕ꯫ ꯑꯗꯨꯅ ꯁꯨꯇꯤꯡ ꯁ꯭ꯇꯥꯔ ꯊꯣꯔꯛꯑꯀꯥꯟꯗꯗꯤ ꯃꯇꯨꯡ ꯇꯥꯕ ꯀꯦꯟꯗꯜ ꯁ꯭ꯇꯤꯛꯁꯤꯡꯁꯤꯗꯗꯤ ꯁꯦꯂꯔꯅ ꯑꯃꯨꯛ ꯅꯩꯔꯅꯤ, ꯃꯥꯔꯀꯦꯠꯁꯦ ꯗꯥꯎꯟ ꯆꯠꯄꯒꯤ ꯆꯥꯟꯁ ꯋꯥꯡꯉꯦꯅ ꯇꯥꯛꯏꯅꯦꯕ꯫ ꯑꯁꯤ ꯑꯇꯩꯒꯤ ꯅꯠꯇꯦ, ꯃꯥꯔꯀꯦꯠꯁꯤꯅ ꯑꯞ ꯆꯠꯂꯦ ꯍꯥꯏꯁꯦ ꯗꯤꯃꯥꯟꯅ ꯅꯩꯔꯝꯃꯤꯅꯦꯗꯅ꯫ ꯑꯗꯒꯤ ꯁꯨꯇꯤꯡ ꯁ꯭ꯇꯥꯔ ꯀꯦꯟꯗꯜꯁꯦ ꯐꯣꯔꯃꯦꯁꯟ ꯇꯧꯕ ꯍꯧꯔꯛꯄ ꯃꯇꯝꯗꯗꯤ ꯍꯥꯏꯔꯤꯕ ꯁꯤꯒꯤ ꯀꯦꯟꯗꯜꯁꯤꯁꯨ ꯁꯪꯉꯝꯒꯅꯦꯕ, ꯍꯥꯏꯗꯤ ꯃꯥꯒꯤ ꯁꯦꯗꯣꯁꯤ ꯈꯨꯝꯕ ꯇꯥꯏꯃꯤꯡ ꯑꯃ ꯌꯥꯎꯔꯝꯒꯅꯦꯕ꯫ ꯃꯇꯝꯗꯨꯗ ꯑꯃꯨꯛ ꯔꯤꯄ꯭ꯔꯖꯦꯟ ꯇꯧꯔꯤꯁꯦ ꯀꯦꯟꯗꯜ ꯃꯁꯥꯃꯛꯁꯨ ꯌꯥꯎꯅ ꯕꯥꯌꯔꯅ ꯅꯩꯔꯝꯃꯦ ꯍꯥꯏꯅꯦꯕ꯫ ꯑꯗꯨꯕꯨ ꯀꯦꯟꯗꯜꯁꯦ ꯂꯣꯏꯁꯤꯜꯂꯛꯄ ꯃꯇꯝꯗꯗꯤ ꯁꯦꯂꯔ ꯃꯌꯥꯝ ꯆꯪꯉꯛꯑꯒ ꯄ꯭ꯔꯥꯏꯁꯁꯦ ꯃꯈꯥꯗ ꯆꯤꯡꯊꯔꯒ ꯍꯥꯏꯔꯤꯕ ꯀꯦꯟꯗꯜꯗꯨꯒꯤ ꯑꯣꯄꯟ ꯃꯅꯥꯛꯇ ꯀ꯭ꯂꯣꯖ ꯇꯧꯔꯤꯅꯦꯕ꯫ ꯑꯗꯨꯅꯅꯦꯕ ꯃꯃꯩ ꯑꯁꯥꯡꯕ ꯑꯃ ꯎꯔꯤꯁꯦ, ꯁꯤ ꯁꯨꯇꯤꯡ ꯁ꯭ꯇꯥꯔꯒꯤ ꯀꯧꯔꯤꯁꯦ, ꯁꯤꯒꯤ ꯃꯃꯩꯁꯤꯗꯁꯨ ꯀꯧꯔꯤꯅꯦꯕ꯫ ꯍꯥꯏꯕꯗꯤ ꯀꯦꯟꯗꯜ ꯂꯣꯏꯁꯤꯜꯂꯛꯄ ꯃꯇꯝꯗ ꯁꯦꯂꯔꯅ ꯅꯩ ꯍꯥꯏꯁꯦ, ꯍꯥꯏꯔꯤꯕ ꯀꯦꯟꯗꯜ ꯁ꯭ꯇꯤꯛꯇꯨꯗ ꯁꯦꯂꯔꯅ ꯗꯣꯃꯤꯅꯦꯠ ꯇꯧꯔꯕꯅꯦꯕ꯫ ꯉꯁꯥꯏꯗꯒꯤ ꯕꯥꯌꯔꯁꯤꯅ ꯗꯣꯃꯤꯅꯦꯠ ꯇꯧꯔ ꯂꯥꯛꯇꯥꯔꯒꯁꯨ ꯍꯥꯏꯔꯤꯕ ꯀꯦꯟꯗꯜꯗꯨꯗꯗꯤ ꯁꯦꯂꯔꯅ ꯗꯣꯃꯤꯅꯦꯠ ꯇꯧꯈ꯭ꯔꯕꯅꯦꯕ꯫ ꯑꯗꯨꯅ ꯃꯈꯥ ꯇꯥꯕ ꯀꯦꯟꯗꯜꯁꯤꯡꯁꯤꯗꯁꯨ ꯁꯦꯂꯔꯅ ꯗꯣꯃꯤꯅꯦꯠ ꯇꯧꯕꯒꯤ ꯆꯥꯟꯁ ꯋꯥꯡꯉꯦꯅ ꯂꯧꯅꯩꯌꯦꯕ꯫ ꯁꯨꯇꯤꯡ ꯁ꯭ꯇꯥꯔꯁꯦ ꯀꯦꯟꯗꯜꯒꯤ ꯃꯆꯨꯗ ꯗꯤꯄꯦꯟ ꯇꯧꯗꯦ, ꯉꯥꯡꯉꯁꯨ ꯌꯥꯏ, ꯁꯪꯉꯁꯨ ꯌꯥꯏ, ꯑꯗꯨꯕꯨ ꯑꯉꯥꯡꯕ ꯑꯣꯏꯇꯥꯔꯒꯗꯤ ꯈꯤꯇꯪ ꯄꯋꯥꯔꯐꯨꯜ ꯑꯣꯏꯕ ꯍꯦꯜꯂꯦꯕ꯫ ꯁꯨꯇꯤꯡ ꯁ꯭ꯇꯥꯔꯁꯦ ꯊꯣꯔꯛꯄ ꯃꯇꯝꯗ ꯄ꯭ꯔꯥꯏꯁꯁꯦ ꯃꯈꯥꯗ ꯔꯤꯚꯔꯁ ꯇꯧꯔꯒ ꯗꯥꯎꯟ ꯆꯠꯄꯒꯤ ꯆꯥꯟꯁꯁꯦ, ꯁꯤꯒꯤ ꯄ꯭ꯔꯣꯕꯦꯕꯤꯂꯤꯇꯤꯁꯦ ꯊꯣꯃꯥꯁ ꯕ꯭ꯔꯣꯁꯀꯤꯒꯤ ꯃꯇꯨꯡ ꯏꯟꯅ 59% ꯂꯩꯌꯦꯕ꯫ ꯍꯦꯃꯔꯒ ꯁꯨꯇꯤꯡ ꯁ꯭ꯇꯥꯔꯒꯁꯦ ꯆꯥꯔꯠꯁꯤꯗ ꯌꯦꯡꯁꯤ꯫ ꯁꯤꯗ ꯁꯤ ꯁꯟ ꯇꯤꯚꯤꯒꯤ ꯗꯦꯂꯤ ꯆꯥꯔꯠꯅꯤ꯫ ꯗꯦꯂꯤ ꯆꯥꯔꯠꯁꯤꯗ ꯁꯤꯗꯩꯁꯤꯗ ꯍꯦꯃꯔ ꯑꯃ ꯊꯣꯛꯑꯦ꯫ ꯍꯦꯃꯔ ꯑꯣꯏꯒꯦ ꯍꯥꯏ ꯇꯥꯔꯒꯗꯤ ꯃꯥꯔꯀꯦꯠꯁꯦ ꯗꯥꯎꯟ ꯆꯠꯀꯗꯕ ꯍꯥꯏꯕ꯫ ꯃꯥꯔꯀꯦꯠꯁꯤꯅ ꯁꯨꯝ ꯗꯥꯎꯟ ꯆꯠꯂꯀꯥꯟꯗ ꯁꯤ ꯍꯦꯃꯔꯁꯦ ꯊꯣꯛꯑꯦ꯫ ꯍꯦꯃꯔꯁꯦ ꯊꯣꯔꯛꯄꯗꯒꯤ ꯁꯤꯒꯤ ꯀꯦꯟꯗꯜꯁꯤꯗ ꯕꯥꯏꯌꯤꯡ ꯄ꯭ꯔꯦꯁꯔ ꯑꯃ ꯂꯥꯛꯄ ꯍꯥꯏꯇꯥꯔꯦ꯫ ꯗꯤꯃꯥꯟꯅ ꯀꯟꯇ꯭ꯔꯣꯜ ꯇꯧꯈ꯭ꯔꯦꯕ꯫ ꯉꯁꯥꯏꯗꯩ ꯁꯤꯗꯩꯁꯤꯗ ꯁꯦꯂꯔꯅ ꯀꯟꯇ꯭ꯔꯣꯜ ꯇꯧꯕꯗꯣ꯫ ꯁꯤ ꯀꯦꯟꯗꯜꯁꯤꯒꯤ ꯃꯇꯨꯡꯗꯗꯤ ꯃꯥꯔꯀꯦꯠꯁꯦ ꯁꯤ ꯃꯇꯨꯡꯗꯒꯤꯗꯤ ꯑꯞ ꯆꯠꯈ꯭ꯔꯦꯕ꯫ ꯁꯤꯅꯦ ꯑꯩꯅ ꯉꯁꯥꯏ ꯇꯥꯛꯅꯤꯡꯉꯤꯗꯣ꯫ ꯑꯗꯣ ꯇꯥꯏꯝ ꯐ꯭ꯔꯦꯝꯁꯦ ꯑꯦꯅꯤ ꯇꯥꯏꯝ ꯐ꯭ꯔꯦꯝꯗ ꯋꯥꯔꯛ ꯇꯧꯒꯅꯤ, ꯃꯤꯅꯤꯠ ꯑꯣꯏꯒꯦꯔꯥ ꯀꯩꯅꯣ ꯑꯣꯏꯒꯦꯔꯥ꯫ ꯍꯧꯖꯤꯛ ꯇꯥꯏꯝ ꯐ꯭ꯔꯦꯝ ꯃꯆꯥꯗ ꯑꯃꯨꯛ ꯌꯦꯡꯁꯤ꯫ ꯁꯤ ꯔꯤꯂꯥꯌꯟꯁꯀꯤ 5 ꯃꯤꯅꯤꯠ ꯇꯥꯏꯝ ꯐ꯭ꯔꯦꯝꯅꯦꯕ꯫ ꯁꯤꯗꯩꯁꯤꯗ ꯌꯦꯡꯉꯣꯅꯦ, ꯁꯤꯗ ꯐꯖꯕ ꯁꯨꯇꯤꯡ ꯁ꯭ꯇꯥꯔꯁꯨ ꯁꯤꯗ ꯊꯣꯛꯑꯦꯀꯣ, ꯑꯗꯨꯒ ꯍꯦꯃꯔꯁꯨ ꯊꯣꯛꯑꯦꯕ꯫ ꯍꯦꯃꯔꯁꯦ ꯍꯥꯟꯅ ꯌꯦꯡꯁꯦꯕ꯫ ꯁꯤꯗ ꯃꯥꯔꯀꯦꯠꯁꯦ ꯗꯥꯎꯟ ꯆꯠꯂꯝꯃꯦ꯫ ꯗꯥꯎꯟ ꯆꯠꯂꯝꯕꯗꯒꯤ ꯁꯤꯗ ꯍꯦꯃꯔꯁꯦ ꯊꯣꯛꯑꯦ꯫ ꯍꯥꯏꯕꯗꯤ ꯇꯦꯜꯅ ꯇꯥꯛꯏꯁꯦ ꯑꯇꯩ ꯅꯠꯇꯦꯕ꯫ ꯁꯤꯒꯤ ꯀꯦꯟꯗꯜ, ꯁꯤꯒꯤ 5 ꯃꯤꯅꯤꯠ ꯀꯦꯟꯗꯜꯁꯤ ꯑꯣꯏꯔꯤꯉꯩꯗꯗꯤ, ꯂꯣꯏꯗ꯭ꯔꯤꯉꯩꯗꯗꯤ ꯄꯨꯔꯥ ꯉꯥꯡꯉꯝꯗꯣꯏꯅꯦꯕ ꯁꯤ ꯀꯦꯟꯗꯜꯁꯦ, ꯍꯥꯏꯕꯗꯤ ꯁꯦꯂꯔꯅ ꯀꯟꯇ꯭ꯔꯣꯜ ꯇꯧꯔꯝꯗꯣꯏꯅꯦꯕ꯫ ꯑꯗꯨꯕꯨ ꯁꯤꯒꯤ 5 ꯃꯤꯅꯤꯠ ꯀꯦꯟꯗꯜꯁꯦ ꯂꯣꯏꯁꯤꯜꯂꯛꯄ ꯃꯇꯝꯗꯗꯤ ꯕꯥꯌꯔꯁꯤꯡꯅ ꯃꯥꯔꯀꯦꯠꯁꯦ ꯄꯨꯈꯠꯂꯒ ꯁ꯭ꯋꯥꯏ ꯃꯊꯛꯇ ꯀ꯭ꯂꯣꯖ ꯇꯧꯔꯤꯅꯦꯕ꯫ ꯍꯥꯏꯕꯗꯤ ꯕꯥꯏꯌꯤꯡꯒꯤ ꯗꯤꯃꯥꯟꯅ ꯀꯟꯇ꯭ꯔꯣꯜ ꯇꯧꯔꯦꯕ꯫ ꯉꯁꯥꯏꯗꯒꯤ ꯁꯦꯂꯔꯅ ꯀꯟꯇ꯭ꯔꯣꯜ ꯇꯧꯔꯝ ꯇꯥꯔꯒꯁꯨ ꯁꯤꯒꯤ ꯀꯦꯟꯗꯜꯁꯤꯗꯗꯤ ꯗꯤꯃꯥꯟꯅ ꯀꯟꯇ꯭ꯔꯣꯜ ꯇꯧꯔꯕꯅꯦꯕ꯫ ꯑꯗꯨꯒꯤ ꯃꯇꯨꯡꯗꯒꯤꯗꯤ ꯃꯥꯔꯀꯦꯠꯁꯦ ꯁꯤꯗꯩꯁꯤꯗ ꯑꯞ ꯀꯥꯈꯠꯂꯛꯏꯁꯦ꯫ ꯁꯤꯗ ꯑꯞ ꯀꯥꯈꯠꯂ ꯃꯇꯨꯡꯗ ꯑꯃꯨꯛ ꯌꯦꯡꯉꯣꯅꯦ, ꯁꯤꯗꯩꯁꯤꯗ ꯁꯨꯇꯤꯡ ꯁ꯭ꯇꯥꯔ ꯑꯃ ꯊꯣꯔꯛꯏꯁꯦ꯫ ꯁꯨꯇꯤꯡ ꯁ꯭ꯇꯥꯔꯁꯤꯗꯤ ꯀꯥꯏꯗ ꯊꯣꯛꯀꯅꯤ ꯍꯥꯏ ꯀꯥꯟꯗ ꯃꯥꯔꯀꯦꯠꯁꯤꯅ ꯑꯞ ꯀꯥꯔ ꯃꯇꯨꯡꯗ ꯃꯊꯛꯇ ꯊꯣꯛꯀꯗꯧꯕꯀꯣ꯫ ꯑꯗ ꯃꯥꯔꯀꯦꯠꯁꯤꯅ ꯁꯨꯝ ꯁꯨꯝ ꯑꯞ ꯀꯥꯔꯦꯀꯣ꯫ ꯑꯞ ꯀꯥꯔꯛꯄ ꯍꯥꯏꯁꯦ ꯀꯩꯅꯣ ꯍꯥꯏ ꯀꯥꯟꯗ ꯗꯤꯃꯥꯟꯅ ꯀꯟꯇ꯭ꯔꯣꯜ ꯇꯧꯈ꯭ꯔꯕꯅꯦꯕ꯫ ꯁꯦꯂꯔꯁꯤꯡꯁꯤꯅ, ꯕꯥꯌꯔꯁꯤꯡꯁꯤꯅ ꯅꯩꯈ꯭ꯔꯕꯅꯦꯕꯀꯣ꯫ ꯕꯥꯌꯔꯁꯤꯡꯁꯤꯅ ꯅꯩꯔ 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 ꯂꯥꯛꯑꯒ ꯁꯤꯒꯤ ꯃꯄꯥꯁꯤꯗ ꯁꯤꯒꯤ ꯀꯦꯟꯗꯜꯁꯤ ꯌꯧꯔꯛꯄ ꯃꯇꯝꯗ ꯀꯩꯗꯧꯕ? ꯁꯤꯒꯤ ꯀꯦꯟꯗꯜꯁꯤꯁꯨ ꯂꯣꯏꯗ꯭ꯔꯤꯉꯩꯗꯗꯤ ꯃꯊꯛ ꯇꯥꯅ ꯄꯨꯈꯠꯂꯝꯗꯣꯏꯅꯦꯕ, ꯁꯤꯒꯤ ꯍꯥꯏ ꯐꯥꯎꯕ ꯁꯪꯉꯒ ꯂꯩꯔꯝꯗꯣꯏꯅꯦꯕꯀꯣ꯫ ꯑꯗꯨꯕꯨ ꯁꯤꯒꯤ ꯀꯦꯟꯗꯜꯁꯦ ꯂꯣꯏꯁꯤꯜꯂꯛꯄ ꯃꯇꯝꯗꯗꯤ ꯁꯦꯂꯔ ꯃꯌꯥꯝ ꯆꯪꯉꯛꯑꯒ ꯀꯦꯟꯗꯜꯁꯦ ꯃꯈꯥꯗ ꯆꯤꯡꯊꯔꯒ ꯃꯈꯥꯗ ꯀ꯭ꯂꯣꯖ ꯇꯧꯈ꯭ꯔꯤꯅꯦꯕ꯫ ꯍꯥꯏꯕꯗꯤ ꯉꯁꯥꯏ ꯃꯃꯥꯡꯒꯤ ꯀꯦꯟꯗꯜꯀꯣ, ꯃꯤꯅꯤꯠ ꯈꯔꯒꯤ ꯃꯃꯥꯡꯗꯗꯤ ꯕꯥꯌꯔꯁꯤꯡꯅ ꯅꯩꯔꯝꯕꯗꯣ ꯁꯤꯒꯤ ꯀꯦꯟꯗꯜꯁꯤꯗꯗꯤ ꯁꯦꯂꯔꯅ ꯑꯃꯨꯛ ꯅꯩꯈ꯭ꯔꯦꯕ꯫ ꯑꯗꯨꯒꯤ ꯃꯇꯨꯡ ꯇꯥꯔꯛꯄꯗꯒꯤꯗꯤ ꯑꯃꯨꯛ ꯀꯩꯗꯧꯕ? ꯁꯦꯂꯔꯒꯤ ꯃꯄꯥꯡꯒꯜꯁꯦ ꯀꯜꯂꯛꯄꯗꯒꯤ ꯃꯈꯥꯗ ꯃꯥꯔꯀꯦꯠꯁꯦ ꯗꯥꯎꯟ ꯆꯠꯂꯤꯁꯦ꯫ ꯁꯤꯅꯤ꯫ ꯁꯤꯗ ꯑꯦꯛꯖꯥꯝꯄꯜ ꯑꯅꯤꯕꯨ ꯌꯥꯝ ꯅꯛꯅ ꯂꯩꯔꯦ꯫ ꯁꯤꯁꯤꯅ ꯀꯩꯅꯣꯅꯤ, ꯍꯦꯃꯔꯅꯤꯀꯣ, ꯁꯤꯁꯤꯅ ꯁꯨꯇꯤꯡ ꯁ꯭ꯇꯥꯔꯅꯦꯕ꯫ ꯑꯗꯒꯤ ꯑꯇꯩ ꯀꯩ ꯀꯩ ꯀꯥꯏ ꯀꯥꯏꯗ ꯂꯩꯕꯅ ꯌꯦꯡꯁꯦꯕ꯫ ꯇꯣ, ꯁꯤꯗꯁꯨ ꯂꯩꯔꯦ ꯇꯣ꯫ ꯇꯣ, ꯁꯤꯗꯁꯨ ꯍꯦꯃꯔ ꯊꯣꯛꯑꯦꯀꯣ꯫ ꯑꯗꯒꯤ ꯁꯤꯒꯤ ꯍꯦꯃꯔꯁꯦ ꯀꯩꯅꯣꯅꯦ, ꯁꯤꯁꯦ ꯗꯣꯖꯤꯒꯤ ꯃꯈꯜ ꯑꯃ ꯂꯩ, ꯑꯗꯨꯅꯤ ꯀꯥꯏꯅꯁꯨ ꯍꯥꯏꯅꯩꯀꯣ꯫ ꯑꯗꯨ ꯍꯦꯃꯔꯅꯦ ꯂꯧꯔꯁꯨ ꯀꯩꯁꯨ ꯀꯥꯏꯗꯦ꯫ ꯀꯦꯟꯗꯜ ꯁ꯭ꯇꯤꯛ ꯃꯃꯤꯡꯒꯤꯗ ꯑꯩ ꯇꯣꯄꯤꯛ ꯑꯃꯈꯛ ꯂꯥꯛꯈꯤꯅꯤ, ꯃꯃꯤꯡꯗ ꯆꯠꯀꯅꯣ ꯍꯥꯏꯕꯒꯤ ꯃꯇꯥꯡꯗꯀꯣ, ꯍꯥꯏꯗꯤ ꯀꯦꯟꯗꯜꯒꯤ ꯁꯥꯏꯀꯣꯂꯣꯖꯤꯗ ꯈꯪꯉꯨ ꯍꯥꯏꯕꯒꯤ ꯃꯇꯥꯡꯗ ꯑꯃ ꯂꯥꯛꯈꯤꯅꯦꯕ꯫ ꯑꯗꯣ ꯁꯤ ꯌꯦꯡꯒꯦ, ꯁꯤꯁꯦ ꯍꯦꯃꯔꯅꯦ ꯂꯧꯔꯁꯦ꯫ ꯄ꯭ꯔꯥꯏꯁꯁꯦ ꯗꯥꯎꯟ ꯆꯠꯂꯝꯕꯗꯒꯤ ꯍꯦꯃꯔ ꯆꯠꯂꯛꯄꯗꯒꯤ ꯁꯤꯗ ꯑꯞ ꯈꯔ ꯄꯨꯈꯠꯂꯦ, ꯑꯗꯒꯤ ꯁꯤꯗ ꯑꯃꯨꯛ ꯁꯨꯇꯤꯡ ꯁ꯭ꯇꯥꯔ ꯑꯃꯨꯛ ꯊꯣꯛꯑꯦ, ꯑꯗꯒꯤ ꯑꯃꯨꯛ ꯗꯥꯎꯟ ꯑꯃꯨꯛ ꯆꯠꯂꯦꯕ꯫ ꯑꯗ ꯁꯤꯒꯤ ꯁꯤꯁꯇꯦꯝꯁꯦ, ꯁꯤꯒꯤ ꯀꯦꯟꯗꯜ ꯁ꯭ꯇꯤꯛꯁꯤꯡꯁꯦ 100% ꯋꯥꯛ ꯅꯠꯇꯦꯕ, ꯃꯇꯝ ꯈꯨꯗꯤꯡꯃꯛꯇ ꯆꯨꯝꯒꯅꯤ ꯍꯥꯏꯕ ꯂꯩꯇꯦꯕ꯫ ꯑꯗꯨꯅ ꯁꯤꯁꯦ ꯎꯔꯒ ꯕ꯭ꯂꯥꯏꯟꯗ ꯆꯪꯉꯒ ꯕꯥꯏ ꯇꯧꯕ, ꯁꯦꯜ ꯇꯧꯕ ꯑꯗꯨ ꯇꯧꯁꯤꯟꯒꯅꯨꯕꯀꯣ꯫ ꯍꯥꯏꯕꯗꯤ ꯌꯦꯡꯉꯣ, ꯁꯤꯗ ꯋꯥꯛ ꯇꯧꯗꯕ ꯃꯇꯝ ꯃꯌꯥꯝ ꯂꯩꯔꯝꯒꯅꯤ꯫ ꯇꯣ ꯁꯤꯗꯤ ꯌꯦꯡꯉꯣꯅꯦ, ꯃꯥꯔꯀꯦꯠꯁꯦ ꯗꯥꯎꯟ ꯆꯠꯂꯦꯀꯣ, ꯗꯥꯎꯟ ꯆꯠꯂꯒ ꯁꯤꯗ ꯍꯦꯃꯔ ꯑꯃ ꯊꯣꯔꯛꯑꯦꯕ꯫ ꯁꯤꯗ ꯍꯦꯃꯔ ꯑꯃ ꯊꯣꯔꯛꯏꯁꯤꯅꯗꯤ ꯀꯩꯅꯣꯅ, ꯁꯦꯂꯔꯗꯒꯤ ꯕꯥꯌꯔꯅ ꯑꯃꯨꯛ ꯀꯟꯇ꯭ꯔꯣꯜ ꯇꯧꯔꯦ ꯍꯥꯏꯅꯦꯕ, ꯁꯤꯒꯤ ꯍꯦꯃꯔꯁꯤꯅ ꯍꯥꯏꯁꯦ꯫ ꯑꯗꯣ ꯕꯥꯌꯔꯅ ꯀꯟꯇ꯭ꯔꯣꯜ ꯇꯧ ꯇꯥꯔꯒꯗꯤ ꯁꯤꯗꯒꯤ ꯑꯃꯨꯛ ꯃꯊꯛꯇ ꯄꯨꯈꯠꯈ꯭ꯔꯣꯗꯅ, ꯄꯨꯈꯠꯇꯦꯕꯀꯣ, ꯁꯨꯝ ꯃꯈꯥꯗ ꯀꯨꯝꯊꯈꯤꯗ꯭ꯔꯥ? ꯑꯗꯨꯅ ꯁꯨꯝꯕ ꯄꯣꯠꯁꯦ ꯍꯥꯏꯗꯤ ꯄ꯭ꯔꯥꯏꯁ ꯔꯤꯚꯔꯁ ꯇꯧꯕꯒꯤ ꯆꯥꯟꯁꯇꯣ ꯋꯥꯡꯉꯦ ꯍꯥꯏꯕꯅꯦꯕ꯫ ꯆꯥꯟꯁ ꯋꯥꯡꯉꯦ ꯍꯥꯏꯕꯗꯤ ꯇꯧꯔꯛꯇꯕꯁꯨ ꯌꯥꯏ ꯍꯥꯏꯕꯅꯦꯕꯀꯣ꯫ ꯁꯤ ꯀꯟꯁꯦꯞꯁꯦ ꯑꯩꯈꯣꯏꯗ ꯂꯩꯒꯗꯧꯕ꯫ ꯐꯔꯦ, ꯍꯧꯖꯤꯛ ꯃꯊꯪꯒꯤ ꯚꯤꯗꯤꯑꯣꯗ ꯑꯃꯨꯛ ꯑꯇꯣꯞꯄ ꯀꯦꯟꯗꯜ ꯁ꯭ꯇꯤꯛ ꯄꯦꯇꯔꯟꯒꯤ ꯃꯇꯥꯡꯗ ꯑꯃꯨꯛ ꯑꯩ ꯑꯃꯨꯛ ꯚꯤꯗꯤꯑꯣ ꯑꯃꯃꯨꯛ ꯁꯦꯝꯃꯛꯀꯦ꯫